ꯀꯪꯒ꯭ꯔꯦꯁꯀꯤ ꯂꯨꯆꯤꯡꯕ ꯔꯥꯍꯨꯜ ꯒꯥꯟꯙꯤ ꯑꯃꯗꯤ ꯑꯣꯄꯣꯖꯤꯁꯟ ꯄꯥꯔꯇꯤꯒꯤ ꯂꯤꯗꯔꯁꯤꯡꯗ ꯗꯦꯃꯣꯀ꯭ꯔꯦꯁꯤꯒꯤ ꯆꯠꯅ ꯀꯥꯡꯂꯣꯟ ꯋꯥꯡꯃꯗ BJP ꯂꯩꯉꯥꯛꯅ ꯊꯧꯑꯣꯡ ꯀꯌꯥ ꯂꯦꯞꯇꯅ ꯆꯠꯊꯔꯦ ꯍꯥꯏꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯊꯧꯃꯤꯁꯤꯡꯅ ꯉꯁꯤ ꯅꯨꯃꯤꯗꯥꯡ ꯋꯥꯏꯔꯝ ꯀꯪꯂꯥꯒꯤ ꯅꯣꯡꯆꯨꯞ ꯊꯪꯕ ꯁꯅꯥꯊꯣꯡ ꯃꯃꯥꯡꯗ ꯀꯦꯟꯗꯜ ꯂꯥꯏꯠ ꯄ꯭ꯔꯣꯇꯦꯁ ꯆꯠꯊꯕꯗ ꯄꯨꯂꯤꯁꯀ ꯑꯀꯟꯕ ꯃꯑꯣꯡꯗ ꯃꯨꯛꯅꯈ꯭ꯔꯦ꯫ ꯃꯨꯛꯅꯕ ꯑꯗꯨꯗ ꯀꯪꯒ꯭ꯔꯦꯁꯀꯤ ꯊꯧꯃꯤ ꯃꯉꯥ ꯑꯁꯣꯛ ꯑꯄꯟ ꯅꯪꯈ꯭ꯔꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯊꯧꯃꯤꯁꯤꯡꯅ BJP ꯂꯩꯉꯥꯛꯅ ꯆꯠꯊꯔꯤꯕ ꯊꯧꯑꯣꯡ ꯑꯁꯤ ꯌꯥꯅꯤꯡꯗꯦ ꯍꯥꯏꯅ ꯉꯁꯤ ꯅꯨꯃꯤꯗꯥꯡ ꯋꯥꯏꯔꯝ ꯄꯨꯡ 6ꯂꯣꯝ ꯇꯥꯕ ꯑꯗꯨꯋꯥꯏꯗ ꯀꯪꯂꯥꯒꯤ ꯅꯣꯡꯆꯨꯞ ꯊꯪꯕ ꯁꯅꯥꯊꯣꯡ ꯃꯃꯥꯡꯗ ꯀꯦꯟꯗꯜ ꯂꯥꯏꯠ ꯄ꯭ꯔꯣꯇꯦꯁ ꯆꯠꯊꯕ ꯂꯥꯛꯈꯤ꯫ ꯃꯗꯨꯗ ꯄꯨꯂꯤꯁꯅ ꯈꯣꯡꯖꯪ ꯑꯗꯨ ꯊꯤꯡꯅꯅꯕ ꯍꯣꯠꯅꯕꯗ MPCCꯒꯤ ꯊꯧꯃꯤꯁꯤꯡꯒ ꯃꯨꯛꯅꯕ ꯊꯣꯛꯈꯤ꯫ ꯇꯨꯡꯗ ꯄꯨꯂꯤꯁꯅ ꯈꯣꯡꯖꯪꯂꯣꯏꯁꯤꯡ ꯑꯗꯨ BT ꯔꯣꯗꯇ ꯂꯩꯕ ꯀꯪꯒ꯭ꯔꯦꯁ ꯚꯕꯟ ꯇꯝꯅ ꯍꯣꯏꯗꯣꯔꯛꯈꯤ꯫ ꯈꯣꯡꯖꯪꯂꯣꯏꯁꯤꯡ ꯑꯗꯨꯅ ꯀꯪꯒ꯭ꯔꯦꯁ ꯚꯕꯟ ꯒꯦꯠ ꯃꯃꯥꯡꯗ ꯑꯃꯨꯛ ꯈꯣꯡꯖꯪ ꯆꯠꯊꯔꯛꯄꯗꯒꯤ ꯄꯨꯂꯤꯁꯅ ꯃꯣꯛ ꯕꯣꯝꯅꯆꯤꯡꯕ ꯁꯤꯖꯤꯟꯅꯗꯨꯅ ꯈꯣꯡꯖꯪꯂꯣꯏꯁꯤꯡ ꯑꯗꯨ ꯇꯥꯟꯈꯥꯏꯈꯤ꯫ ꯊꯧꯗꯣꯛ ꯑꯗꯨ ꯄꯦꯟꯗꯕ ꯐꯣꯡꯗꯣꯛꯂꯗꯨꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯃꯀꯣꯛ ꯊꯣꯡꯕ ꯊꯧꯃꯤꯁꯤꯡꯅ ꯍꯥꯏ, ꯌꯥꯝꯅ ꯄꯤꯁꯐꯨꯜ ꯑꯣꯏꯕ ꯃꯑꯣꯡꯗ ꯆꯠꯊꯈꯤꯕ ꯊꯧꯑꯣꯡ ꯑꯁꯤ ꯌꯥꯅꯤꯡꯗꯦ꯫ ꯊꯧꯑꯣꯡ ꯑꯁꯤꯅ BJP party ꯑꯁꯤ ꯀꯔꯝꯕ ꯄꯥꯔꯇꯤꯅꯣ ꯍꯥꯏꯕꯗꯨ ꯃꯌꯦꯛ ꯁꯦꯡꯅ ꯇꯥꯛꯂꯦ꯫ ꯔꯥꯍꯨꯜ ꯒꯥꯟꯙꯤꯗ ꯆꯠꯊꯔꯤꯕ ꯑꯔꯥꯟꯕ ꯊꯧꯑꯣꯡ ꯑꯁꯤꯒꯤꯗꯃꯛ ꯀꯪꯒ꯭ꯔꯦꯁ ꯄꯥꯔꯇꯤꯅ ꯆꯣꯛꯊꯕ ꯅꯥꯏꯗꯅ ꯏꯍꯧ ꯆꯪꯁꯤꯟꯒꯅꯤ꯫ BJPꯒꯤ ꯂꯥꯏꯕꯛ ꯑꯁꯤ ꯂꯥꯛꯀꯗꯧꯔꯤꯕ ꯀꯨꯝꯖꯥ ꯏꯪ 2024ꯒꯤ ꯂꯣꯛ ꯁꯚꯥꯒꯤ ꯃꯤꯈꯜꯗ ꯈꯪꯂꯒꯅꯤ꯫ ꯂꯣꯏꯅꯅ ꯍꯟꯗꯛ ꯄꯥꯡꯊꯣꯛꯀꯗꯧꯔꯤꯕ ꯀꯔꯅꯥꯇꯀꯥꯒꯤ ꯑꯦꯁꯦꯝꯕ꯭ꯂꯤ ꯃꯤꯈꯜꯗ BJP ꯀꯔꯝꯕ ꯐꯤꯕꯝ ꯑꯣꯏꯒꯅꯤ ꯍꯥꯏꯕꯗꯨ ꯇꯥꯛꯂꯒꯅꯤ꯫ ꯀꯪꯒ꯭ꯔꯦꯁꯅ ꯑꯆꯨꯝꯕꯒꯤꯗꯃꯛ ꯁꯤꯕ ꯀꯤꯗꯅ ꯆꯪꯁꯤꯟꯈꯤꯒꯅꯤ ꯍꯥꯏꯅ ꯐꯣꯡꯗꯣꯛꯈꯤ꯫ ꯉꯁꯤꯒꯤ ꯈꯣꯡꯖꯪ ꯑꯗꯨꯗ MPCCꯒꯤ ꯊꯧꯃꯤꯁꯤꯡꯅ BJPꯒꯤ ꯂꯩꯉꯥꯛꯄꯨ ꯌꯥꯅꯤꯡꯗꯕ ꯐꯣꯡꯗꯣꯛꯇꯨꯅ ꯈꯣꯜꯂꯥꯎ ꯀꯌꯥꯁꯨ ꯂꯥꯎꯈꯤ꯫ ꯀꯪꯒ꯭ꯔꯦꯁꯇꯤ ꯑꯍꯤꯡꯁꯥ ꯄꯥꯝꯕ ꯑꯗꯨꯒꯨꯝꯂꯕ ꯅꯤꯇꯤꯗ ꯕꯤꯁ꯭ꯋꯥꯁ ꯂꯩꯖꯕ ꯃꯤꯅꯤ꯫ ꯑꯗꯨꯅ ꯑꯩꯈꯣꯏꯗꯤ ꯉꯁꯤ ꯐꯥꯎꯕ ꯏꯪꯅ ꯆꯤꯛꯅ ꯆꯪꯁꯤꯟꯕꯅꯤ꯫ ꯉꯁꯤꯁꯨ ꯑꯩꯈꯣꯏ ꯌꯥꯝ ꯏꯪꯅ ꯆꯪꯁꯤꯟꯖꯕ ꯑꯗꯨꯒꯨꯝꯂꯕ ꯄ꯭ꯔꯣꯇꯦꯁꯅꯤ꯫ ꯑꯩꯈꯣꯏ ꯂꯝꯕꯦꯟꯗ ꯂꯥꯡꯂꯒ ꯆꯠꯄ ꯅꯠꯇꯦ, ꯂꯥꯎꯔꯒ ꯆꯠꯄ ꯅꯠꯇꯦ꯫ ꯏꯆꯝ ꯆꯝꯅ ꯁꯣꯂꯤꯗꯥꯔꯤꯇꯤ ꯇꯨ ꯔꯥꯍꯨꯜꯖꯤ ꯎꯠꯄ ꯑꯣꯏꯅ ꯀꯦꯟꯗꯜ ꯂꯥꯏꯠ ꯑꯃ ꯊꯥꯟꯖꯔꯒ ꯇꯨꯃꯤꯟꯅ ꯏꯪꯅ ꯂꯩꯖꯒꯦ ꯇꯧꯕ ꯃꯇꯝꯗ ꯄꯨꯂꯤꯁ ꯀꯥꯡꯕꯨ ꯑꯃꯅ ꯂꯥꯛꯂꯒ ꯑꯗꯨꯒꯨꯝꯂꯕ ꯅꯠꯇ ꯅꯠꯇꯕ ꯃꯌꯥꯝ ꯑꯃ ꯑꯦꯛꯁꯟ ꯇꯧꯈꯠꯂꯛꯇꯅ ꯑꯩꯈꯣꯏꯗ ꯐꯨꯗꯅ ꯆꯩꯗꯅ ꯇꯧꯔꯛꯄꯅꯤ꯫ ꯍꯧꯖꯤꯛ ꯑꯩꯈꯣꯏꯅ ꯉꯥꯡꯉꯤꯉꯩ ꯃꯇꯝꯗ ꯊꯧꯗꯣꯛꯈ꯭ꯔꯤꯕ ꯒꯥꯔꯤꯁꯤꯡ ꯑꯗꯣ ꯀꯦꯖꯨꯋꯦꯂꯤꯇꯤꯗ ꯄꯨꯈ꯭ꯔꯤꯕ ꯑꯩꯈꯣꯏꯒꯤ ꯄꯥꯔꯇꯤ ꯋꯥꯀꯔ ꯉꯥꯛꯇꯅꯤ꯫ ꯑꯗꯨꯅ ꯃꯁꯤꯒꯨꯝꯂꯕ ꯊꯕꯛ ꯑꯁꯦ ꯐꯔꯗꯔ ꯇꯧꯗꯅꯕꯒꯤꯗꯃꯛꯇ ꯑꯩꯈꯣꯏꯅ ꯉꯁꯤ ꯈꯣꯡꯐꯝ ꯆꯦꯠꯅ ꯂꯦꯞꯃꯤꯟꯅꯔꯒ ꯗꯦꯃꯣꯀ꯭ꯔꯦꯁꯤ ꯉꯥꯛꯃꯤꯟꯅꯁꯤ ꯍꯥꯏꯗꯨꯅ ꯃꯌꯥꯝꯗ ꯑꯦꯄꯤꯜ ꯇꯧꯖꯅꯤꯡꯉꯤ꯫ ꯍꯣꯝ ꯃꯤꯅꯤꯁꯇꯔ ꯁ꯭ꯔꯤ ꯑꯃꯤꯠ ꯁꯥꯍ, ꯑꯃꯗꯤ ꯑꯩꯈꯣꯏꯒꯤ ꯁ꯭ꯔꯤ ꯅꯔꯦꯟꯗ꯭ꯔ ꯃꯣꯗꯤꯖꯤ, ꯃꯥꯒꯤ ꯆꯥꯕꯤꯗꯤ ꯑꯗꯥꯅꯤꯅ ꯄꯥꯏꯕꯅꯤ꯫ ꯃꯕꯥꯅꯤꯅ ꯀꯤꯔꯦ꯫ ꯔꯥꯍꯨꯜ ꯒꯥꯟꯙꯤ, he is a very powerful leader ꯍꯥꯏꯕꯗꯨ ꯃꯕꯥꯅꯤ ꯀꯤꯔꯛꯄꯗꯒꯤ ꯇꯧꯔꯛꯄꯅꯤ꯫ ꯃꯅꯤꯄꯨꯔ ꯑꯩꯈꯣꯏꯅꯁꯨ ꯄ꯭ꯔꯖꯥ ꯄꯔꯥ ꯇꯝꯕꯤꯒꯅꯤ꯫ ꯃꯅꯤꯄꯨꯔꯒꯤ ꯂꯥꯈ 30ꯃꯨꯛ ꯂꯩꯕ ꯄ꯭ꯔꯖꯥꯁꯤꯡꯁꯤꯅ ꯈꯪꯉꯤ, ꯃꯣꯗꯤ, BJPꯒꯤ ꯁꯨꯞꯅꯝ ꯁꯥꯁꯣꯟ, ꯀꯨꯝꯍꯩ ꯅꯪꯅꯕ ꯁꯨ ꯁꯪꯕ, ꯑꯋꯥꯕ ꯃꯤꯒꯤ ꯃꯥꯏꯊꯣꯡ ꯀꯨꯞꯁꯟꯅꯅꯕ ꯐꯤꯌꯔ ꯂꯚꯂꯤ ꯇꯩꯕ ꯁꯔꯀꯥꯔꯗꯨꯗ ꯑꯩꯈꯣꯏꯅ ꯀꯤꯒꯗꯕ ꯅꯠꯇꯦ, ꯊꯥꯖꯒꯗꯕ ꯅꯠꯇꯦ꯫ We, the Congress Party, are not afraid of anybody. We will fight for truth. We gonna stand for truth. ꯑꯆꯨꯝꯕꯒꯤꯗꯃꯛꯇ ꯑꯩꯈꯣꯏ ꯁꯤꯒꯅꯤ, ꯍꯤꯡꯒꯅꯤ, ꯈꯣꯜꯂꯥꯎ ꯂꯥꯎꯈꯤꯒꯅꯤ꯫ ꯄ꯭ꯔꯖꯥ ꯃꯤꯌꯥꯝꯒꯤ ꯍꯛ ꯐꯪꯍꯟꯗꯅꯗꯤ ꯑꯩꯈꯣꯏ ꯀꯩꯗꯧꯉꯩꯗ ꯇꯨꯃꯤꯟꯅ